ꯍꯧꯖꯤꯛ ꯂꯩꯕꯥꯛꯇꯣ ꯀꯜꯂꯀꯥꯟꯗ ꯅꯪꯒꯤ ꯆꯧꯀ꯭ꯔꯤꯗꯣ ꯐꯪꯗꯣꯏꯅꯦ꯫ ꯍꯧꯖꯤꯛꯇꯤ ꯀꯣꯛ ꯆꯨꯡꯁꯟꯅꯕ ꯗꯔꯀꯥꯔ ꯇꯥꯏꯌꯦ꯫ ꯑꯣꯅꯦꯁ ꯕꯁꯦꯝꯅ ꯂꯥꯜꯂꯦꯗꯅ ꯅꯣꯏ ꯃꯌꯥꯝꯅ ꯂꯥꯜꯂꯦ ꯍꯥꯏꯕ ꯉꯝꯕꯒꯤ ꯁꯛꯇꯤ ꯑꯃ ꯂꯩꯐꯝ ꯊꯣꯛꯑꯦ꯫ ꯑꯩꯈꯣꯏꯗꯤ ꯍꯥꯏꯔꯤꯁꯤꯅꯤ꯫ ꯉꯁꯤ ꯍꯣꯝ ꯄꯥꯏꯕꯤꯔꯤꯕ ꯆꯤꯐ ꯃꯤꯅꯤꯁꯇꯔ ꯑꯣꯏꯕ ꯑꯣꯅꯔꯦꯕꯜ CM, ꯅꯪ ꯀꯔꯤꯅꯣ ꯇꯧꯕꯤꯔꯤꯁꯦ ꯍꯪꯉꯤꯁꯤꯅꯤ꯫ ꯁꯤꯒꯤ ꯄꯋꯥꯔ ꯅꯣꯏ ꯀꯩꯒꯤ ꯂꯩꯐꯝ ꯊꯣꯛꯇꯦ? ꯇꯁꯦꯡꯅ ꯑꯩꯈꯣꯏꯒꯤ ꯗꯤꯄꯥꯔꯠꯃꯦꯟꯗ ꯐꯝꯕꯤꯔꯤꯕ ꯄꯨꯝꯅꯃꯛꯁꯨ ꯑꯩꯈꯣꯏꯒꯤ ꯍꯧꯖꯤꯛ ꯍꯧꯖꯤꯛ ꯑꯩꯈꯣꯏꯗ ꯑꯣꯟꯁꯤꯜꯂꯒ ꯑꯩꯈꯣꯏ ꯃꯌꯥꯝꯁꯤꯕꯨ ꯍꯥꯠꯀꯅꯤ ꯍꯥꯏꯗꯅ ꯉꯁꯤꯐꯥꯎꯗ ꯑꯦꯇꯦꯛ ꯉꯥꯛꯇ ꯅꯠꯇ꯭ꯔꯕ ꯇꯧꯔꯤꯁꯦ꯫ ꯋꯥꯔ ꯑꯁꯤ ꯁꯨꯃꯥꯏꯅ ꯇꯧꯅꯕ ꯅꯠꯇꯦꯕ꯫ ꯃꯣꯏꯗꯤ ꯂꯥꯏꯐ ꯑꯦꯇꯦꯛ ꯇꯧꯕꯅꯦꯕ꯫ ꯃꯩꯇꯩ ꯃꯆꯥꯁꯤꯡꯁꯦ ꯂꯣꯏ ꯍꯥꯠꯂꯒꯦ ꯍꯥꯏꯕ ꯐꯤꯕꯝꯗ꯫ ꯅꯪꯅ ꯍꯦꯛ ꯄꯣꯁ ꯄꯥꯏꯔꯛꯄ ꯃꯇꯝꯗ ꯅꯠꯇ꯭ꯔꯣ? ꯁꯨꯗ ꯂꯩꯔꯝꯗ꯭ꯔꯦ, ꯀꯦꯝꯇ ꯂꯩꯔꯝꯗ꯭ꯔꯦ, ꯅꯪ ꯅꯁꯥꯃꯛꯅ ꯄꯤꯈꯤꯕ ꯉꯥꯛꯇ ꯅꯠꯇ꯭ꯔꯣ? ꯅꯁꯥꯅ ꯁ꯭ꯇꯦꯠꯃꯦꯟ ꯄꯤꯈꯤꯕꯗꯣ ꯔꯤꯃꯥꯏꯟ ꯇꯧꯔꯒ ꯑꯃꯨꯛ ꯅꯪ ꯅꯁꯥ ꯅꯇꯣꯟꯅ ꯈꯟꯖꯧ꯫ ꯅꯪꯁꯨ ꯁꯥꯟꯅꯕꯤꯔꯛꯀꯅꯨ꯫ ꯑꯗꯨꯒ ꯃꯁꯤ ꯇꯧꯔꯛꯄ ꯇꯥꯔꯒꯗꯤ ꯑꯩꯅ ꯑꯩꯈꯣꯏꯒꯤ ꯏꯃꯥꯒꯤ ꯃꯦꯔꯥꯗꯒꯤ ꯍꯥꯏꯔꯤꯕꯁꯤꯅꯤ, ꯀꯔꯤꯒꯨꯝꯕ ꯍꯌꯦꯡ ꯗꯦꯠ 28ꯁꯤꯅ ꯃꯦꯟ ꯑꯣꯏꯅ ꯊꯥꯒꯗ ꯉꯁꯤ ꯆꯤꯡꯈꯣꯡ ꯆꯤꯡꯌꯥꯗ ꯅꯪꯅ ꯑꯗꯨꯒꯤ ꯁ꯭ꯇꯦꯠꯃꯦꯟ ꯄꯤꯈꯤꯕ ꯃꯇꯝꯗ ꯆꯤꯡꯈꯣꯡ ꯆꯤꯡꯌꯥ ꯀꯌꯥꯝ ꯋꯥꯅ ꯂꯩ, ꯄ꯭ꯔꯖꯥ ꯀꯌꯥꯝ ꯋꯥꯅ ꯂꯩ꯫ ꯑꯩꯈꯣꯏꯒꯤ ꯍꯩꯔꯣꯛꯀꯤ ꯀꯩꯅꯣꯁꯨ ꯉꯥꯏꯔꯦ, ꯔꯥꯙꯦꯁ꯭ꯌꯥꯃꯗꯨꯁꯨ ꯉꯥꯏꯔꯦ꯫ ꯂꯥꯟꯁꯦ ꯍꯦꯛ ꯍꯧꯕꯗꯩ ꯃꯥ ꯀꯔꯝ ꯀꯥꯟꯗ ꯊꯣꯛꯂꯛꯈ꯭ꯔꯒꯦꯕ? ꯀꯔꯤꯅꯣꯕ ꯅꯣꯏꯅ ꯄꯥꯝꯃꯤꯁꯦ? ꯅꯣꯏꯒꯤ ꯀꯥꯟꯅꯔꯝꯗꯥꯏꯗ ꯑꯣꯏꯗꯤ, ꯅꯣꯏ ꯕꯖꯦꯠ ꯐꯟꯒꯤ ꯑꯣꯏꯇꯥꯔꯗꯤ ꯑꯦꯁꯦꯝꯕ꯭ꯂꯤꯗ ꯐꯝꯕ ꯂꯥꯛꯏꯅꯦ꯫ ꯅꯣꯏꯅ ꯇꯧꯔꯤꯁꯤ ꯀꯔꯤꯅꯣꯕ? ꯅꯣꯏ ꯃꯅꯨꯡꯗ ꯁꯥꯟꯅꯩꯗꯣ ꯑꯩꯈꯣꯏꯗꯤ ꯇꯥꯔꯕꯅꯦ, ꯂꯣꯏ ꯍꯥꯏꯔꯛꯑꯅꯤ ꯍꯧꯖꯤꯛꯇꯤ꯫ ꯅꯣꯏ ꯃꯁꯦꯟ ꯁꯤꯒꯤ ꯃꯇꯝ ꯂꯥꯕ? ꯑꯝꯇ ꯈꯟꯕꯤꯌꯣꯕ꯫ ꯀꯔꯤꯅꯣꯕ ꯅꯣꯏꯅ ꯄꯥꯝꯃꯤꯕ ꯄꯣꯠꯁꯦ? ꯍꯧꯖꯤꯛ ꯂꯩꯕꯥꯛꯇꯣ ꯀꯜꯂꯀꯥꯟꯗ ꯅꯪꯒꯤ ꯆꯧꯀ꯭ꯔꯤꯗꯣ ꯐꯪꯗꯣꯏꯅꯦ꯫ ꯍꯧꯖꯤꯛꯇꯤ ꯀꯣꯛ ꯆꯨꯡꯁꯟꯅꯕ ꯗꯔꯀꯥꯔ ꯇꯥꯏꯌꯦ꯫ ꯑꯣꯅꯦꯁ ꯕꯁꯦꯝꯅ ꯂꯥꯜꯂꯦꯗꯅ ꯅꯣꯏ ꯃꯌꯥꯝꯅ ꯂꯥꯜꯂꯦ ꯍꯥꯏꯕ ꯉꯝꯕꯒꯤ ꯁꯛꯇꯤ ꯑꯃ ꯂꯩꯐꯝ ꯊꯣꯛꯑꯦ꯫ ꯑꯩꯈꯣꯏꯗꯤ ꯍꯥꯏꯔꯤꯁꯤꯅꯤ꯫ ꯉꯁꯤ ꯍꯣꯝ ꯄꯥꯏꯕꯤꯔꯤꯕ ꯆꯤꯐ ꯃꯤꯅꯤꯁꯇꯔ ꯑꯣꯏꯕ ꯑꯣꯅꯔꯦꯕꯜ CM, ꯅꯪ ꯀꯔꯤꯅꯣ ꯇꯧꯕꯤꯔꯤꯁꯦ ꯍꯪꯉꯤꯁꯤꯅꯤ꯫ ꯁꯤꯒꯤ ꯄꯋꯥꯔ ꯅꯣꯏ ꯀꯩꯒꯤ ꯂꯩꯐꯝ ꯊꯣꯛꯇꯦ? ꯅꯣꯏ ꯉꯁꯤ ꯕꯖꯦꯠ ꯐꯪꯉꯦꯅ ꯑꯗꯨꯗ ꯁꯨꯝ ꯈꯜ ꯂꯩꯔꯒꯗꯤ ꯍꯌꯦꯡ ꯑꯩꯈꯣꯏꯒꯤ ꯁꯦꯄꯔꯦꯠꯁꯤ ꯄꯤꯈ꯭ꯔꯀꯥꯟꯗ ꯀꯔꯝꯕ ꯃꯇꯝꯗ ꯄꯤꯈꯤ? ꯄꯥꯏꯔꯤꯕ ꯁꯤꯒꯤ ꯔꯨꯂꯤꯡ ꯁꯔꯀꯥꯔꯗ ꯂꯩꯔꯤꯕ ꯍꯣꯡꯕ ꯆꯥꯎꯕ ꯁꯤ ꯃꯌꯥꯝꯁꯤꯅ ꯄꯤꯔꯝꯕꯅꯦ ꯍꯥꯏꯕ ꯃꯇꯝꯗ ꯅꯣꯏꯒꯤ ꯏꯖꯠ ꯀꯔꯤ ꯂꯩꯗꯣꯔꯤꯒꯦ? ꯗꯦꯠ 28ꯀꯤ ꯍꯥꯏꯈꯤꯕ ꯃꯣꯏꯅ ꯊꯥꯈꯤꯕꯁꯦ ꯉꯁꯤ 27ꯅꯤ꯫ ꯍꯌꯦꯡꯗꯒꯤ ꯀꯩꯒꯨꯝꯕ ꯑꯦꯅꯤ ꯃꯐꯝ ꯑꯦꯔꯤꯌꯥꯗ ꯀꯩꯒꯨꯝꯕ ꯄ꯭ꯔꯣꯕ꯭ꯂꯦꯝ ꯑꯃ ꯊꯣꯛꯂꯛꯄ ꯃꯇꯝꯗ ꯔꯦꯁꯄꯣꯟꯁꯤꯕꯤꯂꯤꯇꯤꯁꯦ ꯅꯣꯏꯕꯥꯅꯤꯒꯤ ꯑꯣꯏꯒꯗꯕꯅꯤ, ꯅꯣꯏꯕꯥꯅꯤꯒꯤ ꯗꯥꯏꯇ ꯄꯨꯝꯅꯃꯛ ꯑꯣꯏꯒꯗꯕꯅꯤ꯫ ꯑꯩꯈꯣꯏ ꯏꯃꯥꯏꯒꯤ ꯃꯩꯔꯥꯁꯦ ꯇꯁꯦꯡꯅ ꯍꯥꯏꯔꯕꯗ ꯃꯐꯝ ꯈꯨꯗꯤꯡꯃꯛꯇ ꯑꯔꯥꯟꯕ ꯋꯥꯍꯩ ꯋꯥꯇꯥꯅ ꯂꯣꯏꯅꯃꯛ ꯕ꯭ꯂꯦꯝ ꯇꯧꯔꯒ ꯁꯣꯁꯤꯌꯦꯜ ꯃꯦꯗꯤꯌꯥꯗ ꯀꯩꯗ ꯃꯌꯥꯝ ꯑꯃ ꯊꯥꯒꯠꯇꯅ ꯈꯣꯠꯇꯅ ꯃꯌꯥꯝ ꯑꯃꯁꯨ ꯌꯥꯎꯔꯦ꯫ ꯑꯗꯨꯕꯨ ꯀꯩꯁꯨ ꯀꯥꯏꯗꯦ, ꯍꯥꯏꯖꯁꯅꯨ, ꯇꯧꯖꯁꯅꯨ, ꯑꯆꯨꯝꯕꯕꯨ ꯇꯧꯔꯛꯑꯒꯗꯤ ꯍꯥꯏꯗꯅ ꯑꯩꯈꯣꯏ ꯃꯇꯝ ꯈꯔꯁꯦ ꯑꯩꯈꯣꯏ ꯆꯪꯁꯤꯟꯕ ꯄ꯭ꯔꯣꯇꯦꯁꯁꯨ ꯈꯔ ꯍꯟꯗꯣꯛꯆꯔꯒ ꯂꯣꯏ ꯂꯩꯕ ꯉꯥꯛꯇꯅꯤ꯫ ꯑꯗꯨꯕꯨ ꯉꯁꯤ ꯁꯔꯀꯥꯔꯅ ꯑꯃꯨꯛ ꯑꯣꯏꯔꯛꯏꯕ ꯁꯤꯆꯨꯋꯦꯁꯟ, ꯍꯥꯏꯕꯗꯤ ꯁꯦꯞꯇꯦꯝꯕꯔꯒꯤ ꯇꯥꯡ 16ꯇꯩꯅ ꯉꯔꯥꯡ ꯇꯥꯡ 26 ꯐꯥꯎꯗ ꯇꯧꯅꯔꯛꯏꯕ ꯃꯑꯣꯡꯁꯤꯗꯤ ꯏꯃꯥꯏꯒꯤ ꯃꯩꯔꯥꯁꯦ ꯇꯨꯃꯤꯟꯅ ꯂꯩꯕ ꯉꯝꯗꯦ꯫ ꯃꯈꯣꯏ ꯃꯈꯣꯏꯅ ꯑꯩꯈꯣꯏꯕꯨ ꯐꯥꯖꯟꯅꯕ ꯄꯨꯟꯖꯟꯅꯕ ꯍꯥꯏꯗꯅ ꯊꯝꯃꯛꯄꯗꯣ ꯑꯩꯈꯣꯏꯁꯨ ꯉꯥꯡꯗꯅ ꯂꯩꯔꯨꯏ꯫ ꯑꯗꯨꯕꯨ ꯑꯔꯥꯟꯕ ꯇꯧꯔꯛꯑꯒꯗꯤ ꯉꯥꯡꯉꯛꯄ ꯇꯥꯕꯅꯤ, ꯍꯥꯏꯔꯛꯄ ꯇꯥꯕꯅꯤ, ꯂꯥꯎꯔꯛꯄ ꯇꯥꯕꯅꯤ꯫ ꯃꯔꯝꯗꯤ ꯋꯥꯔꯤꯁꯤ ꯄ꯭ꯔꯖꯥꯅꯤ꯫ ꯉꯁꯤ ꯊꯥ 17 ꯁꯨꯖꯜꯂꯛꯑꯕ ꯏꯔꯥꯡ ꯑꯁꯤꯗ ꯀꯅꯥꯅ ꯏꯋꯥ ꯋꯥꯒꯦ ꯍꯥꯏꯕꯗ ꯆꯤꯡꯈꯣꯡ ꯆꯤꯡꯌꯥꯗ ꯂꯩꯕ, ꯔꯤꯂꯤꯐ ꯀꯦꯝꯞꯇ ꯂꯩꯔꯤꯕ, ꯑꯩꯈꯣꯏꯒꯤ ꯇꯝꯄꯥꯛꯇ ꯂꯩꯔꯤꯕ ꯏꯆꯥ ꯏꯁꯨ ꯃꯌꯥꯝ, ꯑꯗꯒꯤ ꯚꯤꯂꯦꯖ ꯚꯣꯂꯟꯇꯤꯌꯔ ꯃꯌꯥꯝ ꯄꯨꯝꯅꯃꯛꯅ ꯋꯥꯕ ꯉꯥꯛꯇꯅꯤ꯫ ꯑꯗꯨꯕꯨ ꯈꯔ ꯐꯔꯗ꯭ꯔꯥ ꯍꯥꯏꯗꯅ ꯈꯜꯂ ꯂꯩꯔꯨꯕꯗ ꯉꯁꯤ ꯗꯦꯠ 16ꯗ ꯑꯩꯈꯣꯏꯒꯤ ꯑꯣꯅꯔꯦꯕꯜ CMꯗꯒꯤ ꯃꯈꯣꯏꯒꯤ ꯍꯣꯝ ꯗꯤꯄꯥꯔꯠꯃꯦꯟꯗꯒꯤ ꯁꯦꯀ꯭ꯔꯦꯇꯔꯤꯅ ꯊꯥꯗꯣꯔꯛꯄ ꯑꯩꯈꯣꯏꯒꯤ ꯀꯨꯀꯤ ꯀꯥꯡꯕꯨ, ꯇꯦꯔꯣꯔꯤꯁ ꯀꯥꯡꯕꯨ ꯑꯩꯈꯣꯏ 900 ꯆꯪꯉꯛꯑꯦ ꯍꯥꯏꯕ ꯄꯣꯠ ꯑꯃ ꯑꯃꯨꯛ ꯂꯥꯛꯑꯦ꯫ ꯑꯩꯈꯣꯏꯁꯨ ꯁꯨꯝ ꯌꯦꯡꯖꯕꯅꯦꯕ꯫ ꯑꯩꯈꯣꯏꯁꯨ ꯇꯁꯦꯡꯅ ꯑꯩꯈꯣꯏꯁꯨ ꯌꯥꯝ ꯉꯥꯡꯅꯤꯡꯕ ꯁꯛꯅꯤꯡꯕ ꯃꯤ ꯅꯠꯇꯦꯕ꯫ ꯂꯥꯜꯂꯛꯑꯒꯗꯤ ꯉꯥꯡꯕ ꯇꯥꯕ ꯅꯠꯇ꯭ꯔꯕ? ꯃꯣꯏ ꯊꯥꯗꯣꯔꯛꯑꯦ, ꯊꯥꯗꯣꯔꯛꯏꯕ ꯄꯣꯠꯇꯨ ꯆꯨꯝꯃꯤ ꯂꯥꯜꯂꯤ ꯑꯗꯨ ꯑꯗꯥ ꯇꯧꯅꯗꯅ ꯑꯃꯨꯛ ꯑꯩꯈꯣꯏꯒꯤ ꯃꯦꯗꯤꯌꯥꯅ ꯂꯧꯕ ꯄꯥꯎꯐꯥꯎꯇ ꯑꯔꯥꯟꯕꯅꯤ ꯍꯟꯗꯣꯛꯑꯣ ꯍꯥꯏꯗꯅ ꯍꯟꯗꯣꯛꯅꯗꯅ ꯈꯣꯠꯇꯅ ꯑꯃꯨꯛ ꯇꯧꯔꯦ꯫ ꯑꯗꯨꯒꯤ ꯃꯇꯨꯡꯗ ꯗꯦꯠ 20 ꯑꯦꯗꯚꯥꯏꯖꯔ ꯑꯣꯏꯅ ꯐꯝꯕꯤꯔꯤꯕ ꯀꯨꯜꯗꯤꯞ ꯃꯁꯥꯃꯛꯅ ꯄ꯭ꯔꯦꯁ ꯀꯟꯐꯔꯦꯟꯁ ꯄꯤꯔꯒ ꯂꯥꯛꯏꯕ ꯄꯣꯠꯁꯦ ꯑꯆꯨꯝꯕꯅꯤ, ꯑꯩꯈꯣꯏ ꯄ꯭ꯔꯣꯁꯦꯁꯤꯡ ꯍꯥꯏꯕꯗꯤ ꯆꯦꯛꯁꯤꯟ ꯊꯧꯔꯥꯡ ꯂꯧꯔꯦ ꯍꯥꯏꯗꯅ ꯑꯃꯨꯛ ꯂꯩꯔꯦ꯫ ꯑꯗꯨꯕꯨ ꯆꯦꯛꯁꯤꯟ ꯊꯧꯔꯥꯡ ꯂꯧꯔꯗꯤ ꯂꯧꯖꯔꯅꯤꯀꯣ, ꯅꯤꯌꯣꯝ ꯆꯨꯝꯅ ꯊꯕꯛ ꯇꯧꯖꯔꯅꯤ, ꯅꯤꯌꯣꯝ ꯆꯨꯝꯅ ꯇꯧꯔꯛꯑꯅꯤ ꯍꯥꯏꯕꯒꯤ ꯋꯥꯈꯜꯗ ꯑꯩꯈꯣꯏꯁꯦ ꯑꯗꯨꯝ ꯏꯃꯥꯏꯒꯤ ꯃꯩꯔꯥ ꯐꯥꯊꯔꯒ ꯂꯩꯕ ꯉꯥꯛꯇꯅꯤ꯫ ꯑꯆꯨꯝꯕꯕꯨ ꯇꯧꯔꯛꯑꯒꯗꯤ ꯑꯩꯈꯣꯏ ꯀꯩꯁꯨ ꯂꯥꯎꯅꯤꯡꯕ ꯅꯠꯇꯦ, ꯍꯥꯏꯅꯤꯡꯕ ꯅꯠꯇꯦ, ꯉꯥꯡꯅꯤꯡꯕ ꯅꯠꯇꯦ꯫ ꯑꯗꯨꯕꯨ ꯃꯗꯨꯒꯤ ꯃꯇꯨꯡ ꯏꯟꯕ ꯑꯃꯨꯛ ꯉꯔꯥꯡ ꯑꯃꯨꯛ ꯃꯔꯛꯇꯨꯗ ꯑꯃꯨꯛ ꯀꯨꯀꯤ ꯀꯥꯡꯕꯨꯅ ꯑꯃꯨꯛ ꯀꯔꯤ ꯍꯥꯏꯔꯤ, ꯍꯥꯏꯔꯤꯕ ꯄꯣꯠꯁꯦ ꯕ꯭ꯂꯦꯝꯅꯤ, ꯑꯗꯨꯅꯤ ꯑꯗꯥꯅꯤꯅ ꯃꯣꯏꯅ ꯑꯃꯨꯛ ꯗꯦꯠ 20ꯗ ꯊꯣꯛꯈꯤꯕ ꯑꯩꯈꯣꯏꯒꯤ ꯄ꯭ꯔꯦꯁ ꯀꯟꯐꯔꯦꯟꯁ, ꯑꯩꯈꯣꯏꯒꯤ ꯀꯨꯜꯗꯤꯞꯅ ꯊꯣꯛꯈꯤꯕ ꯁꯦꯀ꯭ꯌꯨꯔꯤꯇꯤ ꯑꯦꯗꯚꯥꯏꯖꯔꯅ ꯊꯣꯛꯈꯤꯕ ꯄꯣꯠꯇꯨ ꯃꯈꯣꯏꯅ ꯌꯥꯅꯤꯡꯗꯦ ꯍꯥꯏꯗꯅ ꯁꯣꯁꯤꯌꯦꯜ ꯃꯦꯗꯤꯌꯥꯗ, ꯁꯦꯟꯇꯔꯗ ꯀꯩꯗ ꯃꯣꯏ ꯔꯤꯂꯦ ꯆꯠꯀꯅꯤ, ꯑꯗꯨ ꯇꯧꯅꯤ, ꯁꯠꯗꯥꯎꯟ ꯂꯥꯎꯊꯣꯛ ꯍꯥꯏꯔꯤꯕ ꯄꯣꯠ ꯃꯌꯥꯝꯗꯣ ꯊꯣꯛꯂꯒ ꯂꯩꯔꯤꯕ ꯃꯇꯨꯡꯗ ꯑꯃꯨꯛ ꯇꯁꯦꯡꯅ ꯑꯃꯨꯛ ꯉꯔꯥꯡ ꯑꯃꯨꯛ ꯑꯩꯈꯣꯏꯒꯤ DGP ꯑꯃꯁꯨꯡ ꯑꯩꯈꯣꯏ ꯁꯦꯀ꯭ꯌꯨꯔꯤꯇꯤ ꯑꯦꯗꯚꯥꯏꯖꯔ ꯀꯨꯜꯗꯤꯞꯅ ꯑꯩꯈꯣꯏꯒꯤ ꯍꯥꯏꯔꯤꯕ ꯃꯤ 900 ꯆꯪꯈꯤꯕ ꯄꯣꯠꯇꯣ ꯑꯔꯥꯟꯕꯅꯤ, ꯂꯩꯔꯝꯗ꯭ꯔꯦ꯫ ꯃꯁꯤ ꯀꯔꯤ ꯍꯥꯏꯕ ꯄꯣꯠꯅꯣꯕ? ꯁꯤ ꯀꯔꯤ ꯑꯥꯔꯊꯅꯣ? ꯇꯁꯦꯡꯅ ꯑꯩꯈꯣꯏꯒꯤ ꯗꯤꯄꯥꯔꯠꯃꯦꯟꯗ ꯐꯝꯕꯤꯔꯤꯕ ꯄꯨꯝꯅꯃꯛꯁꯨ ꯑꯩꯈꯣꯏꯒꯤ ꯍꯧꯖꯤꯛ ꯍꯧꯖꯤꯛ ꯑꯩꯈꯣꯏꯗ ꯑꯣꯟꯁꯤꯜꯂꯒ ꯑꯩꯈꯣꯏ ꯃꯌꯥꯝꯁꯤꯕꯨ ꯍꯥꯠꯀꯅꯤ ꯍꯥꯏꯗꯅ ꯉꯁꯤꯐꯥꯎꯗ ꯑꯦꯇꯦꯛ ꯉꯥꯛꯇ ꯅꯠꯇ꯭ꯔꯕ ꯇꯧꯔꯤꯁꯦ? ꯋꯥꯔꯁꯤ ꯁꯨꯃꯥꯏꯅ ꯇꯧꯅꯕ ꯅꯠꯇꯦꯕ꯫ ꯃꯣꯏꯗꯤ ꯂꯥꯏꯐ ꯑꯦꯇꯦꯛ ꯇꯧꯕꯅꯦꯕ꯫ ꯃꯩꯇꯩ ꯃꯆꯥꯁꯤꯡꯁꯦ ꯂꯣꯏ ꯍꯥꯠꯂꯒꯦ ꯍꯥꯏꯕ ꯐꯤꯕꯝꯗ ꯃꯣꯏ ꯁꯦꯄꯔꯦꯠꯇꯣ ꯇꯥꯟꯕꯩ ꯇꯧꯕꯅꯦꯕ꯫ ꯃꯁꯤꯁꯤꯗ ꯃꯣꯏ ꯀꯤꯕꯒꯤꯗꯃꯛꯇ ꯅꯣꯏ ꯔꯤꯇꯟꯗ ꯅꯣꯏꯒꯤ ꯍꯥꯏꯔꯤꯕ ꯅꯣꯏꯅ ꯐꯣꯡꯉꯤꯕ ꯄ꯭ꯔꯦꯁ ꯃꯤꯠ, ꯅꯪꯅ ꯗꯁꯥꯃꯛꯅ ꯊꯣꯛꯈꯤꯕ ꯗꯦꯠ 20ꯒꯤ ꯄ꯭ꯔꯦꯁ ꯀꯟꯐꯔꯦꯟꯁꯇꯣ ꯅꯪ ꯍꯟꯗꯛ ꯑꯃꯨꯛ ꯍꯟꯗꯣꯔꯛꯏꯁꯤ ꯀꯩ ꯃꯔꯝꯒꯤꯅꯣꯕ? ꯑꯗꯨ ꯇꯥꯛꯄꯗꯤ ꯁꯦꯀ꯭ꯌꯨꯔꯤꯇꯤ ꯑꯦꯗꯚꯥꯏꯖꯔ ꯑꯣꯏꯅ ꯐꯝꯃꯤꯕ ꯅꯪ, DGP ꯑꯣꯏꯅ ꯂꯩꯔꯤꯕ ꯅꯪ, ꯅꯣꯏꯕꯥꯅꯤꯁꯨ ꯍꯥꯏꯔꯤꯕ ꯄꯣꯠꯁꯦ ꯅꯣꯏ ꯀꯤꯔꯦ ꯍꯥꯏꯕ꯭ꯔꯕ? ꯃꯔꯛꯇꯨꯗ ꯑꯃꯨꯛ ꯑꯩꯈꯣꯏꯒꯤ ꯑꯁꯥꯝ ꯔꯥꯏꯐꯜꯗꯒꯤ ꯑꯃꯨꯛ ꯃꯣꯏꯒꯤ ꯀꯩꯅꯣꯗ ꯑꯦꯛꯁꯇ ꯑꯃꯨꯛ ꯊꯥꯒꯠꯂꯛꯏꯗꯨꯅ ꯀꯔꯤꯅꯣꯕ? ꯅꯣꯏ ꯇꯧꯅꯔꯤꯁꯤ ꯀꯔꯤꯅꯣꯕ? ꯐꯥꯒꯤ ꯑꯣꯏꯅ ꯎꯕ꯭ꯔꯕ? ꯅꯣꯏꯁꯨ ꯇꯁꯦꯡꯅ ꯂꯥꯜꯂꯤ ꯈꯪꯉꯤꯕ, ꯃꯤꯌꯥꯝꯅ ꯋꯥꯔꯜꯅ ꯈꯪꯉꯕ ꯃꯈꯣꯏꯒꯤ ꯄꯣꯠꯇ ꯅꯣꯏꯁꯨ ꯆꯠꯂꯦ ꯍꯥꯏꯕꯁꯦ ꯅꯣꯏꯅ ꯉꯔꯥꯡ ꯊꯣꯛꯆꯔꯛꯄ ꯄ꯭ꯔꯦꯁ ꯃꯤꯠꯇꯨꯅ ꯇꯥꯛꯑꯦꯕ, DGP ꯑꯃꯁꯨꯡ ꯁꯦꯀ꯭ꯌꯨꯔꯤꯇꯤ ꯑꯦꯗꯚꯥꯏꯖꯔ꯫ ꯅꯣꯏꯅ ꯄꯥꯝꯃꯤꯁꯤ ꯀꯩꯅꯣꯕ? ꯅꯣꯏ ꯍꯥꯟꯅ ꯐꯖꯅ ꯊꯤꯖꯤꯟꯕ ꯌꯥꯗ꯭ꯔꯣ? ꯅꯣꯏ ꯗꯦꯠ 16ꯗ ꯊꯥꯗꯣꯛꯈ꯭ꯔꯦ, ꯑꯗꯨ ꯂꯥꯜꯂꯤ ꯆꯨꯝꯃꯤ ꯍꯥꯏꯅꯔꯦ, ꯅꯪꯅ ꯀꯟꯐꯥꯔꯝ ꯇꯥꯔꯦ ꯍꯥꯏꯗꯅ ꯗꯦꯠ 20ꯗ ꯀꯩꯗꯧꯕꯩ ꯄ꯭ꯔꯦꯁ ꯀꯟꯐꯔꯦꯟꯁ ꯇꯧꯔꯤꯕ? ꯅꯪꯅ ꯐꯝꯃꯤꯕ ꯅꯪꯒꯤ ꯄꯣꯁꯇꯣ ꯀꯔꯤꯅꯣ? ꯅꯪ ꯀꯥꯎꯔꯕ꯭ꯔꯣ ꯅꯁꯥꯅ? DGP ꯅꯪꯁꯨ ꯀꯥꯎꯔꯕ꯭ꯔꯕ? ꯅꯣꯏꯅ ꯐꯝꯃꯤꯕ ꯄꯣꯁꯇꯣ ꯅꯣꯏ ꯀꯔꯤꯅꯣ ꯍꯥꯏꯕ ꯅꯁꯥꯅ ꯀꯥꯎꯔꯕ꯭ꯔꯥ? ꯃꯤꯅ ꯈꯔ ꯑꯁꯣꯝ ꯅꯥꯀꯟꯗ ꯃꯦꯃꯣꯔꯦꯟꯗꯝ ꯄꯤꯁꯟꯕ, ꯑꯗꯒꯤ ꯁꯠꯗꯥꯎꯟ ꯇꯧꯔꯅꯤ, ꯑꯗꯨ ꯀꯤꯕꯒꯤ ꯍꯟꯗꯣꯛꯏꯔꯥ ꯍꯥꯏꯕ ꯄꯣꯠꯇꯨꯅꯦꯕ ꯑꯩꯈꯣꯏꯅ ꯉꯁꯤ ꯍꯪꯉꯛꯏꯁꯦ, ꯏꯃꯥꯒꯤ ꯃꯩꯔꯥꯗꯩ ꯍꯪꯖꯔꯛꯏꯁꯦ꯫ ꯃꯗꯨ ꯑꯣꯏꯕ ꯇꯥꯔꯒꯗꯤ ꯃꯁꯤꯒꯤ ꯃꯇꯨꯡ ꯇꯥꯕ ꯗꯦꯠ 28ꯀꯤ ꯍꯥꯏꯈꯤꯕ ꯃꯣꯏꯅ ꯊꯥꯈꯤꯕꯁꯦ ꯉꯁꯤ 27ꯅꯤ꯫ ꯍꯌꯦꯡꯗꯒꯤ ꯀꯩꯒꯨꯝꯕ ꯑꯦꯅꯤ ꯃꯐꯝ ꯑꯦꯔꯤꯌꯥꯗ ꯀꯩꯒꯨꯝꯕ ꯄ꯭ꯔꯣꯕ꯭ꯂꯦꯝ ꯑꯃ ꯊꯣꯛꯂꯛꯄ ꯃꯇꯝꯗ ꯔꯦꯁꯄꯣꯟꯁꯤꯕꯤꯂꯤꯇꯤꯁꯦ ꯅꯣꯏꯕꯥꯅꯤꯒꯤ ꯑꯣꯏꯒꯗꯕꯅꯤ, ꯅꯣꯏꯕꯥꯅꯤꯒꯤ ꯗꯥꯏꯇ ꯄꯨꯝꯅꯃꯛ ꯑꯣꯏꯒꯗꯕꯅꯤ꯫ ꯀꯔꯤꯒꯨꯝꯕ ꯅꯣꯏꯅ ꯑꯗꯨꯒꯤ ꯔꯦꯁꯄꯣꯟꯁꯤꯕꯤꯂꯤꯇꯤ ꯂꯧꯕ ꯉꯝꯃꯣꯏ ꯍꯥꯏꯔꯒ ꯅꯁꯥꯅ ꯈꯪꯅ ꯅꯁꯥꯒꯤ ꯐꯝꯗꯣ ꯊꯥꯗꯣꯛꯑꯣ꯫ ꯅꯣꯏꯁꯨ ꯅꯁꯥꯒꯤ ꯄꯣꯠꯇꯣ ꯅꯪ ꯄ꯭ꯔꯣꯃꯤꯁ ꯇꯧꯔꯤꯕ ꯅꯠꯇ꯭ꯔꯣ? ꯅꯣꯏꯅ ꯌꯨꯅꯤꯐꯣꯔꯝꯗꯣ ꯁꯦꯠꯂꯛꯄ ꯃꯇꯝꯗ ꯅꯣꯏ ꯀꯩ ꯍꯥꯏꯔꯒ ꯆꯪꯉꯛꯈꯤꯒꯦ? ꯃꯟꯇ꯭ꯔꯤ ꯃꯟꯗꯣꯟꯒꯤ ꯄꯣꯂꯤꯇꯤꯛꯁ ꯌꯥꯎꯅꯤ ꯍꯥꯏꯅ ꯆꯪꯉꯛꯈꯤꯕ꯭ꯔꯕ ꯅꯣꯏ? ꯅꯁꯥꯒꯤ ꯌꯨꯅꯤꯐꯣꯔꯝ ꯅꯁꯥꯒꯤ ꯅꯊꯧ ꯇꯧꯕ ꯉꯝꯗ꯭ꯔꯤ ꯀꯩꯒꯤꯅꯣ? ꯑꯗꯨꯛ ꯌꯥꯝ ꯀꯤꯔꯒꯗꯤ ꯀꯩꯗꯧꯕꯒꯤ ꯅꯣꯏꯒꯤ, ꯀꯩꯗꯧꯕꯒꯤ ꯑꯩꯈꯣꯏꯒꯤ ꯁ꯭ꯇꯦꯠꯀꯤ ꯑꯗꯒꯤ ꯁꯦꯟꯇ꯭ꯔꯦꯜꯒꯤ ꯅꯣꯏ ꯀꯩꯗꯧꯕꯒꯤ ꯄꯥꯎꯈꯨꯝ ꯏꯜꯂꯒ ꯅꯣꯏ ꯉꯁꯤ ꯔꯦꯁꯄꯣꯟꯁꯤꯕꯤꯂꯤꯇꯤ ꯂꯧꯔꯒ ꯁꯦꯀ꯭ꯌꯨꯔꯤꯇꯤ ꯑꯦꯗꯚꯥꯏꯖꯔ ꯑꯣꯏꯔ ꯂꯩꯔꯤ, DGP ꯑꯣꯏꯔꯒ ꯂꯩꯔꯤ? ꯅꯣꯏ ꯁꯦꯠꯂꯤꯕ ꯌꯨꯅꯤꯐꯣꯔꯝꯗꯨꯒꯤ ꯑꯥꯔꯊ ꯅꯣꯏ ꯈꯪꯕ ꯉꯝꯗ꯭ꯔꯦꯅꯦ꯫ ꯅꯣꯏꯅ ꯇꯁꯦꯡꯅ ꯄꯣꯂꯤꯇꯤꯛꯁ ꯌꯥꯎꯅꯤꯡꯉꯒꯅꯅꯦ, ꯅꯣꯏ ꯌꯨꯅꯤꯐꯣꯔꯝꯗꯣ ꯊꯥꯗꯣꯛꯑꯣ, ꯄꯣꯂꯤꯇꯤꯛꯁꯇ ꯆꯪꯉꯣ꯫ ꯅꯁꯥꯒꯤ ꯄ꯭ꯔꯣꯇꯣꯀꯣꯜ ꯅꯁꯥꯅ ꯉꯥꯛꯀꯗꯕ ꯅꯠꯇ꯭ꯔꯣ? ꯅꯣꯏ ꯗꯦꯠ 10ꯗꯨꯗ ꯍꯥꯏ, ꯅꯣꯏ ꯊꯤꯖꯤꯟꯕ ꯌꯥꯏꯗꯅ꯫ ꯀꯩꯗꯧꯕꯒꯤ 16ꯗ ꯊꯥꯗꯣꯛꯈ꯭ꯔꯦ? 16 ꯇꯨ 20, ꯅꯨꯃꯤꯠ ꯍꯨꯝꯅꯤꯅꯤ꯫ ꯅꯣꯏ ꯆꯨꯝꯃꯦ ꯍꯥꯏꯕꯗꯥꯏꯅꯦ? ꯑꯗꯨꯒ ꯉꯁꯤ ꯀꯔꯤꯒꯤ ꯑꯗꯨꯕꯨ ꯍꯥꯏꯔꯛꯏ? ꯅꯣꯏ ꯌꯨꯅꯤꯐꯣꯔꯝꯒꯤ ꯑꯥꯔꯊ ꯊꯣꯛꯇ꯭ꯔꯦ꯫ ꯅꯣꯏꯅ ꯇꯁꯦꯡꯅ ꯄꯣꯂꯤꯇꯤꯛꯁ ꯌꯥꯎꯅꯤꯡꯉꯦ, ꯅꯣꯏ ꯊꯥꯗꯣꯛꯑꯣ ꯅꯣꯏꯒꯤ ꯅꯣꯏ ꯄꯣꯁꯁꯤꯡꯗꯣ꯫ ꯅꯪ ꯁꯦꯀ꯭ꯌꯨꯔꯤꯇꯤ ꯑꯦꯗꯚꯥꯏꯖꯔ ꯑꯣꯏꯕ ꯇꯣꯛꯊꯣꯛꯎ, ꯅꯪ DGP ꯑꯣꯏꯕ ꯇꯣꯛꯊꯣꯛꯎ, ꯑꯗꯨꯒ ꯔꯥꯖꯅꯤꯇꯤ ꯌꯥꯎ꯫ ꯌꯨꯅꯤꯐꯣꯔꯝꯗꯤ ꯌꯨꯅꯤꯐꯣꯔꯝ ꯑꯣꯏꯅ ꯇꯧ, ꯅ꯭ꯌꯨꯇ꯭ꯔꯦꯜꯗ ꯊꯕꯛ ꯇꯧꯕꯤꯌꯣ꯫ ꯅꯠꯇꯗꯅ ꯑꯣꯏꯗ ꯄꯥꯗꯕ ꯃꯌꯥꯝꯁꯦ ꯁꯨꯃꯥꯏꯅ ꯁꯨꯝ ꯁꯥꯟꯅꯔꯒ ꯅꯣꯏ ꯍꯥꯏꯔꯨꯔꯒ ꯆꯪꯉꯨꯅꯤ, "ये तो पॉलिटिक्स का गेम है"꯫ ꯄꯣꯂꯤꯇꯤꯛꯁ ꯒꯦꯝ ꯑꯣꯏꯔꯗꯤ ꯅꯣꯏ ꯍꯥꯏꯌꯨꯗꯅ, ꯐꯣꯡꯗꯣꯛꯄ ꯉꯝꯃꯣ꯫ ꯅꯣꯏ ꯄ꯭ꯔꯣꯃꯤꯁ ꯀꯩꯒꯤ ꯑꯥꯔꯊꯒꯤ? ꯅꯣꯏ ꯗꯦꯁ ꯀꯟꯒꯦ, ꯔꯛꯁꯥ ꯇꯧꯒꯦ ꯍꯥꯏꯗꯅ ꯅꯣꯏ ꯄ꯭ꯔꯣꯃꯤꯁ ꯇꯧꯔꯒ ꯉꯥꯛꯈꯤꯕ ꯉꯥꯛꯇ ꯅꯠꯇ꯭ꯔꯣ? ꯉꯁꯤ ꯑꯣꯏꯔꯛꯏꯕ ꯁꯤꯆꯨꯋꯦꯁꯟ ꯊꯥ 17ꯁꯦ ꯅꯪ ꯂꯣꯏ ꯎꯔꯕ ꯅꯠꯇ꯭ꯔꯣ? ꯃꯤꯅ ꯅꯈꯣꯡꯅ ꯀꯅꯥꯅ ꯂꯥꯟꯕꯅꯣ, ꯀꯅꯥꯅ ꯆꯨꯝꯕꯅꯣꯗꯣ? ꯅꯪꯅ ꯍꯦꯛ ꯄꯣꯁ ꯄꯥꯏꯔꯛꯄ ꯃꯇꯝꯗ ꯅꯠꯇ꯭ꯔꯣ? ꯁꯨꯗ ꯂꯩꯔꯝꯗ꯭ꯔꯦ, ꯀꯦꯝꯞꯇ ꯂꯩꯔꯝꯗ꯭ꯔꯦ, ꯅꯪ ꯅꯁꯥꯃꯛꯅ ꯄꯤꯈꯤꯕ ꯉꯥꯛꯇ ꯅꯠꯇ꯭ꯔꯣ? ꯅꯁꯥꯅ ꯁ꯭ꯇꯦꯠꯃꯦꯟ ꯄꯤꯈꯤꯕꯗꯣ ꯔꯤꯃꯥꯏꯟ ꯇꯧꯔꯒ ꯑꯃꯨꯛ ꯅꯪ ꯅꯁꯥ ꯅꯇꯣꯟꯅ ꯈꯟꯖꯧ꯫ ꯅꯪꯁꯨ ꯁꯥꯟꯅꯕꯤꯔꯛꯀꯅꯨ꯫ ꯑꯗꯨꯒ ꯃꯁꯤ ꯇꯧꯔꯛꯄ ꯇꯥꯔꯒꯗꯤ ꯑꯩꯅ ꯑꯩꯈꯣꯏꯒꯤ ꯏꯃꯥꯒꯤ ꯃꯦꯔꯥꯗꯒꯤ ꯍꯥꯏꯔꯤꯕꯁꯤꯅꯤ, ꯀꯔꯤꯒꯨꯝꯕ ꯍꯌꯦꯡ ꯗꯦꯠ 28ꯁꯤꯅ ꯃꯦꯟ ꯑꯣꯏꯅ ꯊꯥꯒꯗ, ꯉꯁꯤ ꯆꯤꯡꯈꯣꯡ ꯆꯤꯡꯌꯥꯗ ꯅꯪꯅ ꯑꯗꯨꯒꯤ ꯁ꯭ꯇꯦꯠꯃꯦꯟ ꯄꯤꯈꯤꯕ ꯃꯇꯝꯗ ꯆꯤꯡꯈꯣꯡ ꯆꯤꯡꯌꯥ ꯀꯌꯥꯝ ꯋꯥꯅ ꯂꯩ, ꯄ꯭ꯔꯖꯥ ꯀꯌꯥꯝ ꯋꯥꯅ ꯂꯩ, ꯏꯆꯥ ꯏꯁꯨ ꯀꯌꯥꯝ ꯋꯥꯅ ꯂꯩ, ꯅꯣꯏ ꯃꯗꯨ ꯈꯪꯕ꯭ꯔꯥ? ꯅꯣꯏ ꯒꯦꯝ ꯄ꯭ꯂꯦ ꯑꯣꯏꯅ ꯈꯜꯂꯤꯁꯤ ꯀꯔꯤꯒꯤꯅꯣ? ꯑꯁꯨꯛ ꯋꯥꯔꯕ ꯃꯇꯝꯗ ꯅꯣꯏꯅ ꯄꯣꯂꯤꯇꯤꯛꯁꯀꯤ ꯀꯩꯅꯣ ꯆꯪꯁꯤꯜꯂꯤꯁꯤ ꯀꯔꯤꯒꯤꯅꯣ? ꯌꯨꯅꯤꯐꯣꯔꯝ ꯌꯨꯅꯤꯐꯣꯔꯝ ꯑꯣꯏꯅ ꯂꯩꯕꯤꯌꯨ ꯍꯥꯏꯁꯤꯅꯤ꯫ ꯂꯥꯁ ꯋꯥꯔꯅꯤꯡꯅꯦ ꯑꯩꯈꯣꯏꯅ ꯉꯁꯤꯁꯨ ꯑꯃꯨꯛ ꯍꯥꯏꯔꯤꯁꯤꯗꯤ꯫ ꯌꯨꯅꯤꯐꯣꯔꯝꯗꯤ ꯌꯨꯅꯤꯐꯣꯔꯝ ꯑꯣꯏꯅ ꯅ꯭ꯌꯨꯇ꯭ꯔꯦꯜꯗ ꯊꯕꯛ ꯇꯧꯕꯤꯌꯨ꯫ ꯑꯗꯨꯒ ꯑꯁꯥꯝ ꯔꯥꯏꯐꯜꯁꯨ ꯉꯥꯏꯔꯦ, ꯀꯔꯤꯒꯤꯗꯃꯛꯇ ꯅꯣꯏꯅ ꯑꯦꯛꯁꯇ ꯊꯥꯔꯒ ꯅꯣꯏ ꯍꯪꯐꯝ ꯊꯣꯛꯀꯦ? ꯕꯥꯎꯟꯗꯔꯤ ꯑꯦꯔꯤꯌꯥ ꯀꯅꯥꯅ ꯉꯥꯛꯀꯦ? ꯉꯁꯤꯐꯥꯎꯗ ꯕꯥꯎꯟꯗꯔꯤ ꯑꯦꯔꯤꯌꯥꯁꯦ ꯀꯅꯥꯅ ꯉꯥꯛꯀꯦ? ꯁꯦꯟꯇ꯭ꯔꯦꯜ ꯐꯣꯔꯁ ꯅꯣꯏꯅ ꯅꯠꯇ꯭ꯔꯣ? ꯅꯣꯏꯅ ꯆꯨꯝꯕ꯭ꯔꯥ ꯂꯥꯟꯕ꯭ꯔꯥ ꯀꯥꯏꯅ ꯃꯦꯗꯤꯌꯥꯗꯁꯨ, ꯅꯣꯏ ꯑꯗꯨꯕꯨ ꯅꯣꯏ ꯄ꯭ꯔꯣꯇꯣꯀꯣꯜꯗ ꯌꯥꯎꯕ꯭ꯔꯕ? ꯅꯣꯏꯒꯤ ꯑꯥꯔꯃꯤꯒꯤ ꯅꯣꯏ ꯄ꯭ꯔꯣꯇꯣꯀꯣꯜꯗ ꯌꯥꯎꯕ꯭ꯔꯕ ꯅꯣꯏꯒꯤ ꯑꯗꯨꯒꯤ ꯅꯦꯆꯔꯗꯣ? ꯇꯧꯕꯤꯒꯅꯨ꯫ ꯑꯆꯧ ꯑꯆꯧꯕ ꯐꯝꯗ ꯐꯝꯕꯤꯔꯒ ꯅꯣꯏꯅ ꯏꯟꯗꯤꯌꯥ ꯁꯔꯀꯥꯔ ꯑꯃꯁꯨꯡ ꯁ꯭ꯇꯦꯠ ꯁꯔꯀꯥꯔꯅ ꯁꯥꯟꯅꯕ ꯒꯦꯝꯁꯤꯗ ꯅꯣꯏ ꯌꯥꯎꯕ ꯂꯩ ꯇꯥꯔꯒꯗꯤ ꯄ꯭ꯔꯖꯥꯅ ꯅꯣꯏꯒꯤ ꯅꯊꯛꯇ ꯀꯔꯤꯒꯤ ꯕꯤꯁ꯭ꯋꯥꯁ ꯂꯩꯗꯣꯏꯅꯣ? ꯃꯅꯤꯄꯨꯔ ꯁ꯭ꯇꯦꯠꯇ ꯅꯠꯇꯦ, ꯑꯇꯩ ꯁ꯭ꯇꯦꯠ ꯃꯌꯥꯝꯗꯁꯨ ꯅꯣꯏꯒꯤ ꯐ꯭ꯂꯥꯛꯁ ꯇꯧꯒꯅꯤ꯫ ꯅꯣꯏ ꯂꯣꯏꯅꯃꯛꯀꯤ ꯌꯨꯅꯤꯐꯣꯔꯝꯗ ꯂꯩꯔꯤꯕ, ꯍꯧꯖꯤꯛ ꯍꯧꯖꯤꯛ ꯄꯣꯁ ꯄꯥꯏꯔ ꯐꯝꯕꯤꯔꯤꯕ ꯑꯩꯈꯣꯏꯒꯤ IGR ꯁꯥꯎꯠꯇ ꯐꯝꯕ IGꯕꯨ ꯑꯣꯏꯔꯣ, ꯑꯃꯕꯨ ꯑꯣꯏꯔꯣ, ꯂꯣꯏꯅꯃꯛ ꯐ꯭ꯂꯥꯛꯁ ꯇꯧꯒꯅꯤ꯫ ꯃꯔꯝꯗꯤ ꯅꯣꯏꯒꯤ ꯌꯨꯅꯤꯐꯣꯔꯝ ꯑꯥꯔꯊ ꯑꯝꯇ ꯈꯪꯗ꯭ꯔꯦꯕ꯫ ꯉꯁꯤꯐꯥꯎꯗ ꯅꯣꯏꯅ ꯌꯨꯅꯤꯐꯣꯔꯝꯒꯤ ꯑꯥꯔꯊ ꯇꯧꯔꯒ ꯊꯕꯛ ꯇꯧꯕ ꯑꯝꯇ ꯌꯥꯎꯗꯦꯕ꯫ ꯌꯨꯅꯤꯐꯣꯔꯝꯗꯤ ꯌꯨꯅꯤꯐꯣꯔꯝ ꯑꯣꯏꯅ ꯂꯩ꯫ ꯍꯪꯒꯠꯄꯒꯤ ꯅꯁꯥꯒꯤ ꯄꯋꯥꯔꯁꯨ ꯂꯩꯒꯗꯕꯅꯦ꯫ ꯂꯥꯟꯕ ꯄꯣꯠꯇꯨ ꯅꯣꯏꯅ ꯂꯥꯟꯕ ꯄꯣꯠꯇꯨꯕꯨ ꯂꯥꯜꯂꯦ ꯍꯥꯏꯕ ꯉꯝꯗ꯭ꯔꯤꯕ ꯅꯣꯏ ꯌꯨꯅꯤꯐꯣꯔꯝ ꯁꯦꯠꯂ ꯀꯔꯤꯒꯤꯅꯣ? ꯑꯥꯏꯖꯤꯁꯨ ꯉꯥꯏꯔꯦ꯫ ꯀꯔꯤꯒꯤ ꯕꯣꯔꯗꯔ ꯑꯦꯔꯤꯌꯥ ꯀꯅꯥꯅ ꯉꯥꯛꯀꯦ? ꯑꯁꯥꯝ ꯔꯥꯏꯐꯜ ꯀꯔꯥꯏ ꯀꯔꯥꯏꯗ ꯂꯩꯒꯦ? ꯆꯤꯡꯗ ꯅꯠꯇ꯭ꯔꯣ? ꯀꯝꯄꯅꯤ ꯈꯥꯏꯗꯣꯛ ꯈꯥꯏꯗꯣꯛ ꯂꯩꯗꯨ ꯀꯩ ꯃꯔꯝꯒꯤꯅꯣ? ꯍꯥꯏꯔꯒ NRC ꯆꯠꯍꯟꯕ, ꯑꯗꯨ ꯇꯧꯕ, ꯑꯗꯥ ꯇꯧꯕ ꯍꯥꯏꯕꯗꯗꯤ ꯃꯣꯏꯅ ꯁꯤꯗꯩꯁꯤꯗ ꯌꯦꯠꯇꯅ, ꯀꯨꯀꯤꯅ ꯍꯥꯏꯔꯤꯒꯦ ꯂꯣꯏ ꯏꯜꯂ ꯂꯩꯔꯒꯦ ꯍꯥꯏꯔꯒꯅ ꯐꯖꯅ ꯂꯥꯎꯊꯣꯛꯄꯤꯔꯣ꯫ ꯁ꯭ꯇꯦꯠ ꯁꯔꯀꯥꯔ ꯑꯃꯁꯨꯡ ꯁꯦꯟꯇꯔ ꯁꯔꯀꯥꯔ, ꯂꯩꯔꯤꯕ ꯗꯤꯄꯥꯔꯠꯃꯦꯟ ꯈꯨꯗꯤꯡꯃꯛ ꯑꯩꯈꯣꯏ ꯀꯨꯀꯤꯒꯤ ꯁꯞꯄꯣꯔꯠꯅꯤ ꯍꯥꯏꯔꯣ꯫ ꯊꯦꯡꯅꯔꯒꯦ ꯑꯩꯈꯣꯏ ꯄ꯭ꯔꯖꯥ, ꯑꯩꯈꯣꯏ ꯃꯩꯇꯩ ꯃꯆꯥ ꯃꯌꯥꯝꯒ꯫ ꯒꯦꯝ ꯆꯥꯎ ꯇꯧꯒꯅꯨ꯫ ꯁꯤꯒꯤ ꯃꯇꯝꯗ ꯒꯦꯝ ꯅꯠꯇꯦ꯫ ꯑꯩꯈꯣꯏꯗꯤ ꯇꯨꯡꯒꯤ ꯏꯆꯥ ꯏꯁꯨꯒꯤ ꯈꯜꯂꯒ ꯉꯁꯤꯐꯥꯎ ꯊꯦꯡꯅꯔꯒ ꯂꯥꯎꯔ ꯂꯥꯛꯄꯅꯤ꯫ ꯑꯗꯨꯒ ꯂꯣꯏꯅ ꯂꯣꯏꯅꯅ ꯉꯁꯤ ꯑꯩꯈꯣꯏꯒꯤ ꯐꯝꯃꯤꯕ MLA 50 ꯀꯔꯤꯅꯣ? ꯁꯤꯒꯤ ꯁ꯭ꯇꯦꯞ ꯌꯧꯔꯁꯤꯐꯥꯎꯗ ꯅꯣꯏꯅ ꯀꯔꯤꯅꯣꯕ ꯋꯥ ꯃꯆꯦꯠ ꯑꯝꯇ ꯉꯥꯡꯗꯅ ꯅꯣꯏ ꯅꯣꯏꯒꯤ ꯇꯨꯃꯤꯟ ꯇꯨꯃꯤꯟ ꯂꯩꯔꯤꯁꯦ? ꯑꯣꯅꯔꯦꯕꯜ CM ꯉꯔꯥꯡ ꯉꯥꯡꯕ ꯇꯥꯖꯩ, ꯐꯩ, ꯕꯦꯡꯛ ꯍꯥꯡꯕꯒꯤ ꯏꯅꯣꯒ꯭ꯔꯦꯁꯟ ꯇꯧꯕ ꯑꯩꯈꯣꯏ ꯌꯥꯝ ꯊꯥꯒꯠꯆꯩ, ꯋꯥꯔꯕ ꯂꯥꯏꯔꯕ ꯃꯌꯥꯝꯒꯤ ꯃꯇꯦꯡ ꯄꯥꯡꯕꯅꯤ꯫ ꯑꯗꯨꯕꯨ ꯇꯧꯔꯛꯏꯕ ꯉꯁꯤ ꯁꯦꯀ꯭ꯌꯨꯔꯤꯇꯤ ꯑꯦꯗꯚꯥꯏꯖꯔꯅ ꯇꯧꯔꯛꯏꯕ, DGPꯅ ꯇꯧꯔꯛꯏꯕ ꯄꯣꯠꯁꯤꯒꯤ ꯃꯇꯥꯡꯗꯗꯤ ꯋꯥꯍꯩ ꯑꯝꯇ ꯍꯥꯏꯕꯤꯗ꯭ꯔꯤꯕ ꯀꯔꯤ ꯃꯔꯝꯒꯤꯅꯣꯕ? ꯉꯁꯤ ꯆꯥꯎꯊꯣꯛ ꯆꯥꯎꯅ ꯍꯥꯏꯒꯦ, ꯀꯨꯀꯤꯅ ꯃꯇꯦꯡ ꯄꯥꯡꯕꯁꯦ ꯁꯔꯀꯥꯔꯅ ꯄꯥꯡꯕꯅꯦ ꯍꯥꯏꯒꯦꯕ꯫ ꯉꯁꯤꯐꯥꯎꯗ ꯑꯩꯈꯣꯏꯅ MLA 10ꯒꯤ ꯃꯊꯛꯇ ꯄꯥꯅꯤꯁꯃꯦꯟ ꯄꯤꯌꯨ, ꯃꯣꯏꯒꯤ ꯑꯔꯥꯟꯕ ꯃꯌꯥꯝ ꯑꯩꯈꯣꯏꯅ ꯄ꯭ꯔꯨꯐ ꯏꯚꯤꯗꯦꯟꯁ ꯄꯤꯗꯅ ꯍꯣꯠꯅꯖꯔꯛꯄ ꯃꯌꯥꯝꯗ ꯑꯩꯈꯣꯏꯗꯗꯤ FIR ꯄꯥꯜꯂꯦꯕ꯫ ꯑꯗꯨꯕꯨ ꯃꯣꯏꯗꯤ ꯉꯁꯤ ꯕꯖꯦꯠ ꯀꯥꯏꯊꯔ, ꯑꯗꯨ ꯑꯣꯏꯇꯥꯔꯗꯤ ꯀꯨꯀꯤ ꯀꯅꯥ ꯁꯞꯄꯣꯔꯠ ꯇꯧꯏ? ꯁꯔꯀꯥꯔꯅ ꯇꯧꯏ꯫ MLA 10 support ꯇꯧꯕ ꯍꯥꯏꯁꯦ ꯀꯨꯀꯤꯗꯨ ꯁꯞꯄꯣꯔꯠ ꯇꯧꯕꯒꯨꯝꯕꯅꯦ꯫ ꯃꯗꯨꯒꯤ ꯃꯊꯛꯇ ꯀꯔꯤꯝꯇ ꯇꯧꯕ ꯉꯝꯗꯦ꯫ ꯉꯁꯤꯐꯥꯎꯗ ꯃꯥꯒꯤ ꯃꯈꯥꯗ ꯂꯩꯕꯁꯨ ꯌꯦꯡꯉꯣ, ꯆꯤꯐ ꯃꯤꯅꯤꯁꯇꯔ ꯃꯈꯥ ꯂꯩꯕ ꯃꯟꯇ꯭ꯔꯤ ꯃꯌꯥꯝꯗꯣ ꯀꯩꯗꯧ ꯂꯩꯔꯤꯒꯦ? ꯃꯟꯇ꯭ꯔꯤ ꯑꯅꯤ ꯆꯠꯈ꯭ꯔꯒꯁꯨ ꯃꯟꯇ꯭ꯔꯤ ꯃꯥꯄꯜ ꯑꯃꯗꯤ ꯂꯩꯗꯅ, ꯑꯣꯅꯔꯦꯕꯜ CM ꯑꯣꯏꯈ꯭ꯔꯒꯁꯨ ꯃꯥꯄꯜꯗꯨꯁꯨ ꯉꯁꯤ ꯋꯥ ꯑꯝꯇ ꯍꯥꯏꯕ ꯉꯝꯗ꯭ꯔꯤꯁꯦ ꯀꯩꯒꯤꯅꯣ? ꯃꯃꯥꯡ ꯃꯃꯥꯡꯗꯒꯤꯁꯨ ꯍꯥꯏꯔꯦ, ꯅꯣꯏꯒꯤ ꯂꯩꯅꯕ ꯄꯣꯂꯤꯇꯤꯛꯁꯀꯤ ꯅꯣꯏꯒꯤ ꯆꯧꯀ꯭ꯔꯤ ꯆꯧꯔꯥꯡ ꯑꯗꯨ ꯑꯗꯥ ꯂꯣꯏ ꯊꯝꯕꯤꯈꯣ꯫ ꯍꯧꯖꯤꯛ ꯌꯥꯝ ꯂꯨꯔꯕ, ꯑꯩꯈꯣꯏꯅ ꯄꯦꯟꯕ ꯉꯝꯗꯗꯅ ꯉꯁꯤ ꯂꯥꯎꯔꯛꯏꯕꯁꯦ ꯅꯣꯏꯗꯤ ꯀꯩꯒꯤ ꯍꯥꯏꯕ ꯉꯝꯗ꯭ꯔꯤꯅꯣꯕ? ꯉꯁꯥꯏꯒꯤ ꯆꯧꯀ꯭ꯔꯤꯗ ꯀꯣꯟꯕ ꯍꯥꯏꯕꯗꯣ, ꯆꯧꯀ꯭ꯔꯤꯁꯦ ꯀꯅꯥꯅ ꯀꯣꯜꯂꯝꯕꯅꯣ ꯍꯥꯏꯕꯁꯦ ꯉꯁꯤꯁꯨ ꯔꯤꯀ꯭ꯋꯦꯁ ꯇꯧꯔꯒ ꯍꯥꯏꯖꯔꯤꯁꯤꯅꯤ꯫ ꯅꯣꯏꯅ ꯉꯁꯤ ꯐꯝꯃꯤꯕ ꯆꯧꯀ꯭ꯔꯤꯗꯣ ꯀꯅꯥꯅ ꯄꯤꯈꯤꯕꯅꯣ ꯍꯥꯏꯕꯗꯣ ꯅꯤꯡꯁꯤꯡꯕꯤꯌꯨ꯫ ꯍꯧꯖꯤꯛꯀꯤ ꯑꯣꯏꯔꯤꯕ ꯁꯤꯆꯨꯋꯦꯁꯟ, ꯀꯨꯜꯗꯤꯞ ꯑꯦꯗꯚꯥꯏꯖꯔꯅ ꯍꯥꯏꯔꯤꯕ, DGPꯅ ꯍꯥꯏꯔꯤꯕ ꯄꯣꯠ ꯄꯨꯝꯅꯃꯛꯁꯦ ꯑꯩꯈꯣꯏꯅ ꯄꯦꯟꯗꯗꯅ ꯉꯁꯤ ꯄ꯭ꯔꯦꯁ ꯃꯤꯠ ꯇꯧꯔꯒ ꯅꯣꯏꯅ ꯉꯁꯤꯐꯥꯎꯗ ꯀꯔꯤꯒꯨꯝꯕ ꯑꯝꯇ ꯋꯥꯍꯩ ꯍꯥꯏꯕ ꯉꯝꯗ꯭ꯔꯤ ꯀꯩꯒꯤꯅꯣ? ꯅꯣꯏꯗꯤ ꯉꯔꯥꯡꯅꯕꯨ ꯑꯗꯨꯝ ꯊꯥꯗꯣꯔꯛꯄꯒ ꯑꯦꯛꯁꯟ ꯇꯧꯕ ꯌꯥꯔꯦꯅ꯫ ꯑꯣꯅꯔꯦꯕꯜ CM ꯉꯔꯥꯡ ꯄ꯭ꯔꯦꯁ ꯃꯤꯠ ꯊꯣꯛꯏꯕꯅꯤ, ꯕꯦꯡꯛ ꯏꯅꯣꯒ꯭ꯔꯦꯁꯟ ꯇꯧꯕ ꯃꯇꯝꯗ꯫ ꯋꯥꯍꯩ ꯑꯝꯇꯁꯨ ꯍꯥꯏꯕꯤꯌꯨꯗꯅ꯫ ꯑꯣꯏꯔꯤꯕ ꯀꯟꯗꯤꯁꯟꯁꯦ ꯀꯩꯅꯣ? ꯁꯦꯟꯇꯔꯅ ꯍꯥꯏꯕ ꯀꯔꯤꯒꯤ ꯉꯝꯗꯦ? ꯀꯔꯤꯒꯤꯅꯣꯕ ꯑꯩꯈꯣꯏꯒꯤ MLA 50 ꯂꯩꯔꯤꯕ, ꯑꯣꯄꯣꯖꯤꯁꯟ ꯃꯉꯥ ꯂꯩꯔꯦ, ꯔꯨꯂꯤꯡꯗ ꯃꯣꯏ 45 ꯂꯩ, ꯅꯣꯏꯅ ꯉꯁꯤ ꯁꯦꯟꯇꯔꯗ ꯋꯥꯍꯩ ꯑꯝꯇ ꯍꯥꯏꯕ ꯉꯝꯗ꯭ꯔꯤꯁꯦ? ꯁꯤꯗ ꯑꯩꯈꯣꯏꯅ ꯑꯃꯨꯛ ꯍꯪꯉꯨꯔꯒꯁꯨ ꯁꯥꯎꯔꯛꯀꯅꯤ꯫ ꯀꯔꯤ ꯍꯨꯔꯥꯜꯂꯨꯔꯒꯦꯗꯣ? ꯂꯥꯟꯗ꯭ꯔꯒꯗꯤ ꯀꯩꯗꯧꯕꯒꯤꯅꯣ ꯑꯗꯨꯃꯛꯇꯅ ꯐꯥꯏꯠ ꯇꯧꯕ ꯉꯝꯗ꯭ꯔꯤꯁꯦ? ꯑꯩꯈꯣꯏꯁꯨ ꯉꯁꯤ ꯏꯃꯥꯒꯤ ꯃꯩꯔꯥꯅ ꯇꯧꯔꯤꯁꯤꯁꯨ ꯑꯣꯏꯔꯛꯄ ꯑꯔꯥꯟꯕ ꯃꯌꯥꯝꯁꯦ ꯂꯩꯕꯗꯒꯤ ꯉꯁꯤ ꯂꯥꯎꯕ ꯉꯝꯃꯤꯅꯤ꯫ ꯑꯗꯨꯒꯨꯝꯅ ꯅꯣꯏꯒꯤ ꯄꯥꯏꯔꯤꯕ ꯁꯔꯀꯥꯔꯗ ꯂꯩꯕ ꯅꯣꯏ 50ꯁꯨ ꯂꯥꯜꯂꯛꯏꯕ ꯄꯣꯠꯁꯦ ꯇꯧꯔꯛꯑꯦ ꯍꯥꯏꯕ ꯇꯥꯔꯒꯗꯤ ꯅꯣꯏ ꯂꯥꯎꯕꯒꯤ ꯁꯛꯇꯤ ꯑꯃ ꯂꯩ꯫ ꯑꯩꯈꯣꯏꯗꯤ ꯇꯁꯦꯡꯅ ꯍꯥꯏꯔꯕꯗ ꯑꯩꯈꯣꯏꯅ ꯁꯦꯟꯇꯔꯗ ꯂꯥꯎꯒꯗꯕꯁꯨ ꯅꯣꯏꯅ ꯄꯜ ꯑꯃ ꯈꯥꯔꯒ ꯊꯝꯕꯤ꯫ ꯅꯣꯏꯒꯤ ꯈꯔ ꯀꯩꯅꯣ ꯐꯟ ꯗ꯭ꯔꯥꯏꯚ ꯂꯥꯛꯅꯕ, ꯑꯗꯨ ꯇꯧꯅꯕꯅ ꯄꯥꯝꯖꯗ꯭ꯔꯦ꯫ ꯁꯦꯟꯇꯔꯗꯒꯤ ꯐꯟꯒꯤ ꯀꯩꯝꯇ ꯈꯟꯕꯤꯔꯨꯔꯅꯨ꯫ ꯍꯧꯖꯤꯛꯇꯤ ꯑꯩꯈꯣꯏꯒꯤ ꯇꯥꯔꯤꯕ ꯁꯦꯄꯔꯦꯠꯁꯦ ꯃꯁꯤ ꯇꯥꯍꯟꯗꯅꯕ ꯍꯣꯠꯅꯕꯤꯌꯨ꯫ ꯀꯔꯤꯒꯤꯗꯃꯛꯇ ꯑꯩꯈꯣꯏꯅ ꯕꯣꯔꯗꯔ ꯐꯦꯟꯁꯤꯡ ꯇꯧꯕ ꯃꯇꯝꯗ ꯀꯨꯀꯤꯒꯤ ꯀꯩꯒꯤꯗꯃꯛꯇ ꯃꯣꯏ ꯑꯦꯔꯤꯌꯥ ꯇꯧꯕ ꯌꯥꯔꯣꯏ ꯍꯥꯏꯔꯛꯏ? ꯃꯗꯨꯒꯤ ꯑꯔꯊ ꯀꯔꯤꯅꯣ ꯈꯪꯕ ꯉꯝꯗ꯭ꯔꯤ ꯀꯩꯒꯤꯅꯣ? ꯃꯗꯨꯗ ꯀꯅꯥꯝꯇꯅ ꯗꯤꯐꯦꯟ ꯇꯧꯕꯤꯗꯦ꯫ ꯑꯣꯄꯣꯖꯤꯁꯟꯗ ꯂꯩꯕ ꯃꯉꯥꯁꯨ ꯉꯥꯏꯔꯦ, ꯑꯩꯈꯣꯏꯗꯤ ꯁꯣꯟꯖꯔꯝꯅꯦ ꯍꯥꯏꯔꯦ, 45ꯁꯨ ꯉꯥꯏꯔꯦ, ꯃꯥꯟꯅꯗꯦ꯫ ꯔꯨꯂꯤꯡꯗ ꯂꯩꯕ ꯃꯣꯏ 45 ꯐꯥꯎ ꯃꯥꯟꯅꯕ ꯉꯝꯗꯦ꯫ ꯀꯔꯤ ꯃꯔꯝꯒꯤ ꯉꯝꯗ꯭ꯔꯤꯅꯣꯕ? ꯒꯣꯚꯔꯅꯔꯅ ꯅꯍꯥꯟ ꯆꯪꯕ ꯃꯇꯝꯗ ꯃꯣꯏ ꯔꯨꯂꯤꯡ ꯄꯥꯔꯇꯤꯒꯤ ꯃꯤꯇꯤꯡꯅꯤ ꯍꯥꯏꯔꯒ ꯀꯩꯒꯤꯗꯃꯛꯇ ꯃꯣꯏ ꯃꯤ 16 ꯌꯥꯎꯗ꯭ꯔꯤꯅꯣꯕ? ꯌꯥꯎꯗꯕ ꯄꯣꯠꯇꯣ ꯁꯔꯀꯥꯔ ꯌꯥꯅꯤꯡꯗ꯭ꯔꯒꯗꯤ ꯅꯣꯏ ꯊꯣꯛꯄꯤꯔꯛꯑꯣ, ꯄ꯭ꯔꯖꯥꯒ ꯃꯥꯟꯅꯁꯦ꯫ ꯄ꯭ꯔꯖꯥ ꯑꯩꯈꯣꯏꯅ ꯉꯁꯤꯐꯥꯎꯗ ꯍꯥꯏꯕ ꯃꯇꯝꯗ ꯑꯩꯈꯣꯏꯅ ꯀꯩꯁꯨ ꯁꯔꯀꯥꯔ ꯀꯥꯏꯅꯕ, ꯁꯔꯀꯥꯔ ꯊꯨꯒꯥꯏꯅꯕ ꯍꯥꯏꯕ ꯑꯝꯇ ꯅꯠꯇꯦ꯫ ꯑꯩꯈꯣꯏꯅ ꯍꯥꯏꯕꯗꯤ ꯁꯔꯀꯥꯔ ꯄꯋꯥꯔ ꯂꯩꯕꯤꯌꯨ, ꯄ꯭ꯔꯖꯥ ꯑꯩꯈꯣꯏ ꯃꯌꯥꯝ ꯑꯆꯨꯝꯕ ꯂꯝꯕꯤꯗ ꯆꯠꯃꯤꯟꯅꯁꯦ ꯍꯥꯏꯕꯅꯦ꯫ ꯉꯁꯤ ꯑꯁꯨꯛ ꯌꯥꯝꯅ ꯇꯝꯊꯤꯅ ꯁꯦꯟꯇꯔꯅ ꯁꯥꯟꯅꯔꯕ ꯄꯣꯠꯁꯤꯐꯥꯎꯗ ꯉꯁꯤꯐꯥꯎꯗ ꯐꯣꯡꯗꯣꯛꯄ ꯉꯝꯗ꯭ꯔꯤꯕ ꯀꯔꯤ ꯃꯔꯝꯒꯤꯅꯣꯕ? ꯅꯣꯏ ꯃꯁꯦꯟꯐꯥꯎꯗ ꯆꯨꯡꯁꯤꯟꯅꯕ ꯉꯝꯗ꯭ꯔꯤꯕ ꯀꯩꯒꯤꯅꯣꯕ? ꯑꯩꯈꯣꯏꯒꯤ ꯍꯩꯔꯣꯛꯀꯤ ꯀꯩꯅꯣꯁꯨ ꯉꯥꯏꯔꯦ, ꯔꯥꯙꯦꯁ꯭ꯌꯥꯃꯗꯨꯁꯨ ꯉꯥꯏꯔꯦ, ꯂꯥꯟꯁꯦ ꯍꯦꯛ ꯍꯧꯕꯗꯩ ꯃꯥ ꯀꯔꯝ ꯀꯥꯟꯗ ꯊꯣꯛꯂꯛꯈ꯭ꯔꯒꯦꯕ? ꯀꯔꯤꯅꯣꯕ ꯅꯣꯏꯅ ꯄꯥꯝꯃꯤꯁꯦ? ꯅꯣꯏꯒꯤ ꯀꯥꯟꯅꯔꯝꯗꯥꯏꯗ ꯑꯣꯏꯔꯗꯤ, ꯅꯣꯏ ꯕꯖꯦꯠ ꯐꯟꯒꯤ ꯑꯣꯏꯇꯥꯔꯗꯤ ꯑꯦꯁꯦꯝꯕ꯭ꯂꯤꯗ ꯐꯝꯕ ꯂꯥꯛꯏꯅꯦ꯫ ꯅꯣꯏꯅ ꯇꯧꯔꯤꯁꯤ ꯀꯔꯤꯅꯣꯕ? ꯅꯣꯏ ꯃꯅꯨꯡꯗ ꯁꯥꯟꯅꯩꯗꯣ ꯑꯩꯈꯣꯏꯗꯤ ꯇꯥꯔꯕꯅꯦ, ꯂꯣꯏ ꯍꯥꯏꯔꯛꯑꯅꯤ ꯍꯧꯖꯤꯛꯇꯤ꯫ ꯅꯣꯏ ꯃꯁꯦꯟ ꯁꯤꯒꯤ ꯃꯇꯝ ꯂꯥꯕ? ꯑꯝꯇ ꯈꯟꯕꯤꯌꯣꯕ꯫ ꯀꯔꯤꯅꯣꯕ ꯅꯣꯏꯅ ꯄꯥꯝꯃꯤꯕ ꯄꯣꯠꯁꯦ? ꯍꯧꯖꯤꯛ ꯂꯩꯕꯥꯛꯇꯣ ꯀꯜꯂꯀꯥꯟꯗ ꯅꯪꯒꯤ ꯆꯧꯀ꯭ꯔꯤꯗꯣ ꯐꯪꯗꯣꯏꯅꯦ꯫ ꯍꯧꯖꯤꯛꯇꯤ ꯀꯣꯛ ꯆꯨꯡꯁꯟꯅꯕ ꯗꯔꯀꯥꯔ ꯇꯥꯏꯌꯦ꯫ ꯑꯣꯅꯦꯁ ꯕꯁꯦꯝꯅ ꯂꯥꯜꯂꯦꯗꯅ, ꯅꯣꯏ ꯃꯌꯥꯝꯅ ꯂꯥꯜꯂꯦ ꯍꯥꯏꯕ ꯉꯝꯕꯒꯤ ꯁꯛꯇꯤ ꯑꯃ ꯂꯩꯐꯝ ꯊꯣꯛꯑꯦ꯫ ꯑꯩꯈꯣꯏꯗꯤ ꯍꯥꯏꯔꯤꯁꯤꯅꯤ꯫ ꯉꯁꯤ ꯍꯣꯝ ꯄꯥꯏꯕꯤꯔꯤꯕ ꯆꯤꯐ ꯃꯤꯅꯤꯁꯇꯔ ꯑꯣꯏꯕ ꯑꯣꯅꯔꯦꯕꯜ CM, ꯅꯪ ꯀꯔꯤꯅꯣ ꯇꯧꯕꯤꯔꯤꯁꯦ ꯍꯪꯉꯤꯁꯤꯅꯤ꯫ ꯁꯤꯒꯤ ꯄꯋꯥꯔ ꯅꯣꯏ ꯀꯩꯒꯤ ꯂꯩꯐꯝ ꯊꯣꯛꯇꯦ? ꯅꯣꯏ ꯉꯁꯤ ꯕꯖꯦꯠ ꯐꯪꯉꯦꯅ ꯑꯗꯨꯗ ꯁꯨꯝ ꯈꯜ ꯂꯩꯔꯒꯗꯤ ꯍꯌꯦꯡ ꯑꯩꯈꯣꯏꯒꯤ ꯁꯦꯄꯔꯦꯠꯁꯤ ꯄꯤꯈ꯭ꯔꯀꯥꯟꯗ ꯀꯔꯝꯕ ꯃꯇꯝꯗ ꯄꯤꯈꯤ? ꯄꯥꯏꯔꯤꯕ ꯁꯤꯒꯤ ꯔꯨꯂꯤꯡ ꯁꯔꯀꯥꯔꯗ ꯂꯩꯔꯤꯕ ꯍꯣꯡꯕ ꯆꯥꯎꯕ ꯁꯤ ꯃꯌꯥꯝꯁꯤꯅ ꯄꯤꯔꯝꯕꯅꯦ ꯍꯥꯏꯕ ꯃꯇꯝꯗ ꯅꯣꯏꯒꯤ ꯏꯖꯠ ꯀꯔꯤ ꯂꯩꯗꯣꯔꯤꯒꯦ? ꯂꯩꯕꯥꯛꯁꯦ ꯊꯨꯒꯥꯏꯅꯕꯅꯦꯅ ꯅꯣꯏꯗ ꯊꯥꯒꯠꯈꯤꯕ ꯅꯠꯇ꯭ꯔꯕ? ꯂꯩꯕꯥꯛꯁꯦ ꯀꯟꯅꯕꯅꯦ ꯊꯥꯒꯠꯈꯤꯕ ꯅꯠꯇ꯭ꯔꯣ? ꯂꯩꯕꯥꯛꯁꯦ ꯔꯛꯁꯥ ꯇꯧꯅꯕꯅꯦ ꯊꯥꯒꯠꯈꯤꯕ ꯅꯠꯇ꯭ꯔꯣ? ꯑꯗꯨꯒ ꯅꯣꯏ ꯃꯁꯦꯟ ꯐ꯭ꯔꯦꯛꯁꯟ ꯇꯥꯟꯅꯩꯗꯣ ꯀꯩꯒꯤꯅꯣ? ꯅꯨꯄꯤ ꯑꯅꯤꯗꯨꯃꯁꯨ ꯀꯩꯒꯨꯝꯕ ꯔꯥꯖꯅꯤꯇꯤ ꯄꯣꯂꯤꯇꯤꯛꯁ ꯍꯩꯔꯣꯏꯗꯕ ꯇꯥꯔꯗꯤ ꯀꯔꯤꯒꯤꯗꯃꯛꯇ ꯅꯣꯏ ꯚꯣꯠ ꯂꯦꯞꯄꯤ? ꯅꯪ MLA ꯑꯃꯒꯤ ꯄꯋꯥꯔ ꯅꯣꯏ ꯅꯁꯥꯅ ꯈꯪꯗ꯭ꯔꯦ, ꯀꯩꯗꯧꯕꯩꯗꯃꯛꯇ ꯚꯣꯠ ꯂꯦꯞꯄꯤꯅꯣꯕ ꯅꯣꯏ? ꯅꯣꯏꯗꯤ ꯃꯃꯥꯅꯤꯗꯅ, ꯐꯔꯁꯨ ꯐꯠꯇ꯭ꯔꯁꯨ꯫ ꯍꯧꯖꯤꯛ ꯑꯣꯏꯔꯛꯏꯕ ꯄꯣꯠꯁꯤꯗꯗꯤ ꯅꯣꯏꯅ ꯑꯗꯨꯗ ꯁꯨꯝ ꯌꯥꯅꯔ ꯂꯩꯁꯤ ꯀꯔꯤꯒꯤꯅꯣ? ꯅꯣꯏꯕꯥꯅꯤꯒꯤꯁꯨ ꯈꯣꯜꯂꯥꯎ ꯈꯔ ꯊꯝꯐꯝ ꯊꯣꯛꯇ꯭ꯔꯣ? ꯍꯧꯖꯤꯛ ꯉꯁꯤ ꯍꯥꯏꯖꯔꯤꯁꯤꯅꯤ, ꯅꯂꯤꯅꯤ, ꯍꯧꯖꯤꯛ ꯑꯩꯈꯣꯏꯒꯤ ꯏꯆꯦꯃ ꯅꯂꯤꯅꯤ, ꯃꯥ ꯍꯧꯖꯤꯛ ꯆꯤꯐ ꯀꯩꯅꯣꯒꯤ ꯑꯩꯈꯣꯏꯒꯤ ꯑꯦꯁꯦꯝꯕ꯭ꯂꯤꯒꯤ ꯑꯩꯈꯣꯏꯒꯤ ꯏꯊꯤꯛꯁ ꯑꯦꯟ ꯄꯕ꯭ꯂꯤꯛ ꯀꯃꯤꯇꯤꯒꯤ ꯃꯥ ꯆꯤꯌꯔꯃꯦꯟ ꯑꯣꯏꯅ ꯂꯧꯈ꯭ꯔꯦ ꯍꯥꯏꯕ ꯄꯣꯁ ꯑꯃ ꯑꯩ ꯇꯥꯖꯩ꯫ ꯑꯗꯨꯅ ꯃꯥ ꯍꯧꯖꯤꯛ ꯑꯩꯈꯣꯏꯒꯤ ꯆꯤꯌꯔꯃꯦꯟꯒꯤ ꯃꯥꯅ ꯐꯝꯁꯦ ꯃꯥꯅ ꯑꯃꯨꯛ ꯄꯥꯏꯔꯕꯅꯤꯅ, ꯑꯩꯈꯣꯏꯅ ꯉꯁꯤ ꯍꯥꯏꯖꯔꯤꯕ MLA 10ꯒꯤ ꯃꯊꯛꯇ ꯄꯥꯅꯤꯁꯃꯦꯟ ꯍꯥꯏꯕꯁꯦ ꯃꯁꯤ ꯄ꯭ꯔꯣꯁꯦꯁꯤꯡ ꯇꯧꯕꯤꯌꯨ꯫ ꯑꯩꯈꯣꯏ ꯏꯁꯥꯅꯁꯨ ꯎꯅꯕꯁꯨ ꯂꯥꯛꯈꯤꯅꯤ, ꯀꯨꯜꯗꯤꯞꯁꯨ ꯎꯅꯕ ꯆꯠꯈꯤꯅꯤ, DGPꯁꯨ ꯎꯅꯕ ꯆꯠꯈꯤꯅꯤ꯫ ꯃꯣꯏꯁꯨ ꯑꯩꯈꯣꯏꯒꯤ ꯏꯃꯥ ꯏꯃꯦꯔꯥꯅ ꯍꯥꯏꯁꯤꯗꯤ, ꯍꯌꯦꯡ 28ꯇꯒꯤ ꯀꯔꯤꯒꯨꯝꯕ ꯑꯦꯅꯤꯋꯦꯌꯔ ꯃꯐꯝ ꯑꯃꯗ ꯁꯤꯆꯨꯋꯦꯁꯟꯗ ꯄ꯭ꯔꯣꯕ꯭ꯂꯦꯝ ꯑꯃ ꯊꯣꯛꯂꯛꯄ ꯃꯇꯝꯗ ꯅꯁꯥꯅ ꯈꯪꯅ ꯅꯁꯥꯒꯤ ꯔꯤꯖꯥꯏꯟ ꯇꯧꯔꯒ ꯅꯌꯨꯝꯗ ꯍꯟꯈꯣ꯫ ꯅꯪꯒꯤꯁꯨ ꯄꯔꯤꯕꯥꯔ ꯂꯩꯕꯅꯦ, ꯏꯁꯣꯔꯅ ꯎꯔꯤꯕ ꯉꯥꯛꯇꯅꯦ꯫ ꯌꯨꯅꯤꯐꯣꯔꯝꯗꯤ ꯌꯨꯅꯤꯐꯣꯔꯝ ꯑꯣꯏꯅ ꯊꯕꯛ ꯇꯧꯕꯤꯌꯨ꯫ ꯑꯗꯨꯒ ꯑꯩꯈꯣꯏ ꯑꯣꯅꯔꯦꯕꯜ CM ꯉꯁꯤꯁꯨ ꯔꯤꯀ꯭ꯋꯦꯁ ꯇꯧꯖꯔꯤꯕꯁꯤꯅꯤ, ꯁꯥꯎꯕꯤꯒꯅꯨ꯫ ꯑꯩꯈꯣꯏꯅ ꯍꯥꯏꯕꯗ ꯑꯩꯈꯣꯏ ꯕꯥꯏꯁ ꯑꯝꯇꯒꯤ ꯅꯠꯇꯦ꯫ ꯑꯩꯈꯣꯏ ꯇꯥꯖꯩ ꯁꯣꯁꯤꯌꯦꯜ ꯃꯦꯗꯤꯌꯥꯗ ꯀꯩꯗ ꯂꯥꯎꯊꯣꯛꯄ ꯃꯌꯥꯝ, ꯀꯣꯡꯒ꯭ꯔꯦꯁꯅ ꯑꯗꯨ ꯄꯤꯈ꯭ꯔꯦ, ꯑꯗꯥꯅ ꯄꯤꯈ꯭ꯔꯦ꯫ ꯑꯩꯈꯣꯏꯗꯤ ꯍꯥꯏꯖꯔꯒ ꯑꯗꯨꯝ ꯉꯁꯤꯐꯥꯎꯁꯨ ꯂꯩꯔꯤꯁꯤꯅꯤ, ꯄꯣꯂꯤꯇꯤꯛꯁ ꯒꯦꯝ ꯇꯣꯛꯄꯤꯔꯣ꯫ ꯑꯩꯈꯣꯏꯗ ꯑꯗꯨꯒꯨꯝꯕ ꯕ꯭ꯂꯦꯝ ꯑꯝꯇ ꯇꯧꯕꯤꯔꯛꯀꯅꯨ꯫ ꯑꯆꯨꯝꯕ ꯇꯧꯔꯤꯉꯩ ꯏꯃꯥꯒꯤ ꯃꯩꯔꯥ ꯇꯨꯃꯤꯟꯅ ꯂꯩꯅꯤ, ꯂꯥꯜꯂꯛꯄ ꯃꯇꯝꯗ ꯏꯃꯥꯒꯤ ꯃꯩꯔꯥꯒꯤ ꯈꯣꯟꯖꯦꯜ ꯊꯣꯛꯂꯛꯀꯅꯤ ꯍꯥꯏꯕꯁꯦ ꯉꯁꯤꯁꯨ ꯄ꯭ꯔꯦꯁ ꯃꯤꯠꯀꯤ ꯃꯃꯥꯡ ꯃꯐꯝꯗꯨꯗ ꯍꯥꯏꯔꯛꯏꯁꯤꯅꯤ꯫ ꯊꯕꯛ ꯇꯧꯕꯤꯌꯨ, ꯆꯨꯝꯅ ꯊꯕꯛ ꯇꯧꯕꯤꯌꯨ꯫ ꯃꯗꯨ ꯑꯣꯏꯕ ꯇꯥꯔꯗꯤ ꯑꯩꯈꯣꯏ ꯀꯩꯁꯨ ꯉꯥꯡꯉꯣꯏ꯫ ꯆꯨꯝꯅ ꯍꯦꯛ ꯊꯕꯛ ꯇꯧꯔꯛꯇꯕ ꯃꯇꯝꯗꯗꯤ ꯑꯩꯈꯣꯏ ꯂꯥꯎꯔꯛꯀꯅꯤ, ꯈꯣꯡꯉꯛꯀꯅꯤ꯫ ꯃꯗꯨꯗ ꯅꯣꯏ ꯁꯥꯎꯕꯤꯒꯅꯨ ꯍꯥꯏꯕ ꯄꯣꯠꯁꯦ ꯉꯁꯤꯒꯤ ꯄ꯭ꯔꯦꯁ ꯃꯤꯠ ꯑꯁꯤꯅ ꯃꯇꯦꯡ ꯂꯧꯖꯔꯒ ꯅꯣꯏ ꯇꯥꯅꯕꯒꯤꯗꯃꯛꯇ ꯍꯥꯏꯖꯔꯤ꯫ MLA ꯂꯩꯕꯤꯔꯤꯕ 45 ꯄꯨꯟꯁꯤꯟꯕꯤꯌꯨ, ꯍꯧꯖꯤꯛꯀꯤ ꯑꯣꯏꯔꯤꯕ ꯁꯤꯆꯨꯋꯦꯁꯟꯁꯤꯒꯤ ꯈꯟꯅꯕꯤꯌꯨ꯫ ꯃꯁꯤ ꯍꯥꯏꯔꯒ ꯂꯣꯏꯁꯤꯟꯖꯒꯦ꯫